MLA 59ꯅ ꯍꯞꯇꯥ ꯑꯃꯒꯤ ꯃꯅꯨꯡꯗ ꯑꯅꯧꯕ ꯂꯩꯉꯥꯛ ꯑꯃ ꯁꯦꯝꯕꯤꯌꯨ, ꯀꯔꯤꯒꯨꯝꯕ ꯍꯥꯏꯔꯤꯕ ꯃꯇꯝ ꯑꯁꯤ ꯐꯥꯎꯕꯒꯤ ꯃꯅꯨꯡꯗ ꯁꯦꯝꯕ ꯉꯝꯗ꯭ꯔꯒꯅ ꯑꯦꯁꯦꯝꯕ꯭ꯂꯤ ꯗꯤꯖꯣꯜꯚ ꯇꯧꯕꯤꯔꯣ ꯑꯃꯗꯤ MLAꯁꯤꯡ ꯔꯤꯖꯥꯏꯟ ꯇꯧꯕꯤꯔꯣ ꯍꯥꯏꯅ ꯄꯤꯄꯜ ꯄ꯭ꯔꯣꯒ꯭ꯔꯦꯁꯤꯚ ꯑꯦꯂꯥꯌꯟꯁ, PPAꯒꯤ ꯃꯦꯝꯕꯔ Th ꯁꯨꯖꯥꯇꯥ ꯗꯦꯕꯤꯅ ꯐꯣꯡꯗꯣꯛꯈ꯭ꯔꯦ꯫ ꯉꯁꯤ ꯃꯅꯤꯄꯨꯔ ꯄ꯭ꯔꯦꯁ ꯀ꯭ꯂꯕꯀꯤ ꯊꯥꯡꯖꯤꯡ ꯍꯣꯜꯗ ꯄꯥꯡꯊꯣꯛꯄ ꯄꯥꯎꯒꯤ ꯃꯤꯐꯝ ꯑꯃꯗ ꯃꯍꯥꯛꯅ ꯃꯈꯥ ꯇꯥꯅ ꯍꯥꯏꯈꯤ, ꯋꯥꯈꯜꯂꯣꯟ ꯃꯥꯟꯅꯕ ꯂꯨꯞ 16 ꯂꯣꯝꯅ ꯁꯦꯝꯕ ꯄꯤꯄꯜ ꯄ꯭ꯔꯣꯒ꯭ꯔꯦꯁꯤꯚ ꯑꯦꯂꯥꯌꯟꯁꯅ ꯍꯧꯖꯤꯛ ꯑꯣꯏꯔꯤꯕ ꯂꯩꯕꯥꯛꯀꯤ ꯐꯤꯕꯝ ꯑꯁꯤꯒꯤ ꯃꯇꯥꯡꯗ ꯑꯃꯠꯇ ꯑꯣꯏꯅ ꯊꯕꯛ ꯇꯧꯗꯨꯅ ꯂꯥꯛꯂꯤ, ꯃꯈꯥ ꯇꯥꯅꯁꯨ ꯇꯧꯈꯤꯒꯅꯤ꯫ ꯍꯟꯗꯛ ꯍꯣꯝ ꯃꯤꯅꯤꯁꯇꯔ ꯑꯃꯤꯠ ꯁꯥꯍꯅ ꯄꯥꯔꯂꯤꯌꯥꯃꯦꯟꯠꯇ ꯊꯝꯈꯤꯕ ꯋꯥꯐꯝꯁꯤꯡꯒꯤ ꯃꯅꯨꯡꯗ MLAꯁꯤꯡꯅ ꯒꯚꯔꯟꯃꯦꯟꯠ ꯁꯦꯝꯖꯒꯦ ꯍꯥꯏꯔꯛꯇꯕꯅ PR ꯊꯝꯈꯤꯕꯅꯤ ꯍꯥꯏꯕ ꯋꯥꯐꯝ ꯊꯝꯈꯤꯕ ꯑꯁꯤ ꯌꯥꯝꯅ ꯂꯥꯏꯕꯛ ꯊꯤꯕꯅꯤ꯫ ꯄꯥꯔꯇꯤ ꯑꯃꯅ ꯍꯦꯛꯇ ꯒꯚꯔꯟꯃꯦꯟꯠ ꯁꯦꯝꯕ ꯌꯥꯏ, ꯑꯗꯨꯕꯨ ꯃꯁꯤꯡ ꯌꯥꯝꯕ BJPꯅ ꯑꯗꯨꯃꯛ ꯂꯩꯉꯥꯛ ꯑꯃ ꯁꯦꯝꯂꯛꯀꯗ꯭ꯔꯥ ꯈꯜꯂꯝꯕꯅꯤ꯫ ꯑꯗꯨꯕꯨ ꯍꯧꯖꯤꯛꯇꯤ PR ꯂꯩꯈ꯭ꯔꯦ, ꯁꯦꯟꯇꯔꯅ ꯁꯥꯟꯅꯅꯤꯡꯕ ꯃꯑꯣꯡꯗ ꯁꯥꯟꯅꯗꯨꯅ ꯂꯩꯔꯦ꯫ ꯐꯤꯕꯝ ꯑꯁꯤꯗ ꯑꯩꯈꯣꯏꯒꯤ ꯃꯤꯍꯨꯠꯁꯤꯡ ꯑꯁꯤꯅ ꯑꯗꯨꯃꯛ ꯌꯦꯡꯗꯨꯅ ꯂꯩꯒꯗꯧꯔꯤꯕ꯭ꯔꯥ? ꯍꯣꯝ ꯃꯤꯅꯤꯁꯇꯔꯅ ꯊꯝꯂꯤꯕ ꯋꯥꯐꯝ ꯑꯁꯤꯗ MLAꯁꯤꯡ ꯑꯁꯤꯅ ꯋꯥꯍꯩ ꯑꯃꯠꯇ ꯍꯥꯏꯗ꯭ꯔꯤꯕ ꯀꯔꯤꯒꯤꯅꯣ? ꯍꯥꯏꯔꯤꯕ ꯃꯇꯝ ꯑꯁꯤꯒꯤ ꯃꯅꯨꯡꯗ ꯂꯩꯉꯥꯛ ꯑꯃ ꯁꯦꯝꯕ ꯉꯝꯗ꯭ꯔꯕꯗꯤ ꯄꯤꯄꯜ ꯄ꯭ꯔꯣꯒ꯭ꯔꯦꯁꯤꯚ ꯑꯦꯂꯥꯌꯟꯁꯅ MLAꯁꯤꯡꯒꯤ ꯌꯨꯝ ꯌꯨꯝꯗ ꯆꯪꯗꯨꯅ ꯂꯩꯉꯥꯛ ꯑꯃ ꯁꯦꯝꯕ ꯄꯥꯝꯃꯤ ꯅꯠꯇ꯭ꯔꯒ ꯄꯥꯝꯗꯦ ꯍꯥꯏꯕꯒꯤ ꯃꯇꯥꯡꯗ ꯁꯤꯒꯅꯦꯆꯔ ꯀꯦꯝꯄꯦꯟ ꯑꯃ ꯆꯠꯊꯒꯅꯤ ꯍꯥꯏꯅ ꯃꯍꯥꯛꯅ ꯃꯈꯥ ꯇꯥꯈꯤ꯫ ꯉꯁꯤꯒꯤ ꯑꯍꯥꯟꯕ ꯑꯦꯖꯦꯟꯗꯥ ꯑꯣꯏꯅꯗꯤ ꯉꯁꯤ ꯑꯩꯈꯣꯏꯗ ꯑꯣꯏꯔꯛꯏꯕ ꯃꯅꯤꯄꯨꯔꯒꯤ ꯁꯤꯆꯨꯋꯦꯁꯟ ꯍꯥꯏꯕ ꯇꯥꯔꯦ, ꯂꯩꯔꯤꯕ ꯑꯩꯈꯣꯏꯒꯤ ꯄ꯭ꯔꯁꯤꯗꯦꯟ ꯔꯨꯜ ꯍꯥꯏꯗꯅ ꯉꯁꯤ ꯑꯩꯈꯣꯏ ꯂꯩꯔꯒ ꯂꯩ꯫ ꯑꯗꯨꯕꯨ ꯃꯃꯥꯡ ꯊꯥꯒꯤꯗ ꯑꯩꯈꯣꯏꯒꯤ ꯀꯩ ꯍꯥꯏꯇꯥꯔꯦ, ꯍꯣꯝ ꯃꯤꯅꯤꯁꯇꯔ ꯑꯃꯤꯠ ꯁꯥꯍꯅ ꯄꯥꯔꯂꯤꯌꯥꯃꯦꯟꯠꯇ ꯍꯥꯏꯈꯤꯕ ꯃꯇꯝꯗ, ꯇꯁꯦꯡꯅ ꯉꯁꯤ ꯂꯥꯛꯏꯕ ꯄ꯭ꯔꯁꯤꯗꯦꯟ ꯔꯨꯜꯁꯦ ꯑꯩꯈꯣꯏꯒꯤ ꯂꯩꯔꯤꯕ ꯁ꯭ꯇꯦꯠ ꯂꯩꯉꯥꯛꯁꯤꯅ, ꯍꯥꯏꯔꯤꯕ MLAꯁꯤꯡꯁꯤꯅ ꯃꯈꯣꯏꯒꯤ ꯄꯥꯔꯇꯤꯒꯤ ꯁꯥꯏꯠꯇꯒꯤ ꯀꯔꯤꯒꯨꯝꯕ ꯑꯩꯈꯣꯏꯒꯤ ꯁꯔꯀꯥꯔꯁꯦ ꯁꯦꯝꯖꯒꯦ ꯍꯥꯏꯕꯒꯤ ꯀꯔꯤꯒꯨꯝꯕ ꯑꯃꯠꯇ ꯂꯥꯛꯇꯕꯗꯒꯤ, ꯑꯗꯨꯅ ꯇꯉꯥꯏ ꯐꯗꯗꯅ ꯑꯦꯁꯦꯝꯕ꯭ꯂꯤ, ꯑꯩꯈꯣꯏꯒꯤ ꯄ꯭ꯔꯁꯤꯗꯦꯟ ꯔꯨꯜꯁꯦ ꯊꯝꯈꯤꯕꯅꯤ ꯍꯥꯏꯗꯅ ꯃꯥꯅ ꯄꯥꯔꯂꯤꯌꯥꯃꯦꯟꯠꯇ ꯍꯥꯏꯈꯤ꯫ ꯍꯥꯏꯕꯗꯤ ꯃꯗꯨꯗ ꯃꯥꯅ ꯄꯟꯈꯤꯕ ꯄꯥꯔꯇꯤ ꯑꯍꯨꯝꯒꯤ ꯃꯃꯤꯡꯗꯤ ꯍꯥꯏꯈꯤ꯫ ꯀꯣꯡꯒ꯭ꯔꯦꯁꯅꯁꯨ, ꯑꯩꯈꯣꯏꯒꯤ BJP, JDU ꯂꯩꯔꯤꯕ ꯃꯌꯥꯝꯁꯤꯅꯁꯨ ꯑꯃꯠꯇꯅ ꯑꯄꯤꯜ, ꯍꯥꯏꯕꯗꯤ ꯔꯤꯀ꯭ꯋꯦꯁ ꯇꯧꯔꯛꯇꯦ, ꯁꯔꯀꯥꯔꯁꯦ ꯁꯦꯝꯖꯒꯦ ꯍꯥꯏꯗꯅ ꯍꯥꯏ꯫ ꯑꯩꯈꯣꯏꯗꯤ ꯇꯁꯦꯡꯅ ꯄ꯭ꯔꯖꯥ ꯃꯤꯌꯥꯝꯅꯤꯅ, ꯑꯣꯔꯒꯅꯥꯏꯖꯦꯁꯟ ꯑꯃ ꯑꯣꯏꯔꯒꯁꯨ ꯄ꯭ꯔꯖꯥ ꯑꯣꯏꯕꯅꯤꯅ ꯑꯩꯈꯣꯏꯗꯤ ꯈꯪꯖꯗꯦ꯫ ꯑꯩꯈꯣꯏꯗꯤ ꯔꯨꯂꯤꯡ ꯄꯥꯔꯇꯤꯅ ꯑꯗꯨꯝ ꯇꯧꯒꯗ꯭ꯔꯥ ꯍꯥꯏꯗꯅ ꯑꯗꯨꯝ ꯋꯥꯈꯜꯗ ꯂꯩꯕꯅꯤ꯫ ꯑꯗꯨꯕꯨ ꯍꯧꯖꯤꯛꯇꯤ ꯃꯥꯅ ꯄꯟꯈꯤꯕꯗꯒꯤ ꯀꯣꯡꯒ꯭ꯔꯦꯁꯅꯁꯨ ꯁꯦꯝꯕ ꯌꯥꯏ, JDUꯅꯁꯨ, ꯂꯩꯔꯤꯕ ꯑꯦꯅꯤ ꯄꯣꯂꯤꯇꯤꯀꯦꯜ ꯄꯥꯔꯇꯤꯅ ꯑꯗꯨꯒꯨꯝꯕ ꯑꯝꯇ ꯇꯧꯔꯛꯇꯕꯗꯒꯤ ꯇꯉꯥꯏ ꯐꯗꯅ ꯑꯩꯈꯣꯏꯒꯤ ꯀꯩꯅꯣꯁꯦ, ꯄ꯭ꯔꯁꯤꯗꯦꯟ ꯔꯨꯜꯁꯦ ꯊꯝꯕꯅꯦ ꯍꯥꯏ꯫ ꯑꯗꯨꯗ ꯑꯩꯈꯣꯏꯅ ꯍꯪꯖꯅꯤꯡꯕꯗꯤ, ꯇꯁꯦꯡꯅ ꯉꯁꯤꯐꯥꯎꯗ ꯃꯦ 3ꯔꯗꯒꯤ, 2023ꯗꯒꯤ ꯊꯣꯛꯂꯛꯏꯕ ꯂꯥꯟꯁꯤꯗ ꯑꯩꯈꯣꯏ ꯁꯔꯀꯥꯔ ꯄꯥꯜꯂꯒ ꯂꯩꯕ ꯃꯇꯝꯗꯁꯨ ꯑꯩꯈꯣꯏ ꯄ꯭ꯔꯖꯥꯒꯤ ꯑꯋꯥꯕ ꯃꯌꯥꯝ ꯑꯃ ꯑꯩꯈꯣꯏꯅ ꯂꯣꯏ ꯎꯔ ꯈꯪꯉꯕ ꯂꯥꯛꯄ ꯉꯥꯛꯇꯅꯤ꯫ ꯑꯗꯨꯕꯨ ꯑꯩꯈꯣꯏꯅ ꯉꯁꯤꯒꯤ ꯄꯥꯔꯇꯤꯒꯤ ꯃꯈꯣꯏꯒꯤ ꯁꯦꯟꯇꯔꯒꯤ ꯀꯩꯅꯣꯗ, ꯍꯣꯝ ꯃꯤꯅꯤꯁꯇꯔ ꯑꯃꯤꯠ ꯁꯥꯍꯖꯤꯗ ꯍꯪꯖꯅꯤꯡꯕꯁꯦ, ꯃꯈꯣꯏꯅ ꯉꯁꯤ ꯄꯣꯂꯤꯇꯤꯀꯦꯜꯒꯤꯗꯃꯛꯇ ꯃꯈꯣꯏꯒꯤ ꯒꯦꯝ ꯄ꯭ꯂꯦꯒꯤ ꯇꯥꯏꯞꯇ ꯑꯩꯈꯣꯏꯗ ꯉꯁꯤ ꯑꯣꯏꯍꯜꯂꯛꯏꯕ ꯐꯤꯕꯝ ꯈꯨꯗꯤꯡꯃꯛꯁꯦ ꯄ꯭ꯔꯖꯥ ꯑꯃ ꯑꯣꯏꯅ ꯑꯩꯈꯣꯏ ꯇꯁꯦꯡꯅ ꯌꯥꯖꯕ ꯉꯝꯗꯦ꯫ ꯃꯔꯝꯗꯤ ꯁꯤꯒꯤ ꯄ꯭ꯔꯁꯤꯗꯦꯟ ꯔꯨꯜꯁꯤꯅ ꯇꯁꯦꯡꯅ ꯃꯐꯝ ꯃꯇꯝ ꯆꯥꯅ ꯃꯇꯝꯗꯨꯗ ꯊꯝꯕꯤꯔꯝꯕ ꯇꯥꯔꯒꯗꯤ ꯑꯩꯈꯣꯏ ꯄ꯭ꯔꯖꯥ ꯃꯤꯌꯥꯝ ꯃꯥꯡꯉꯤꯕ ꯏꯆꯥ ꯏꯁꯨ, ꯁꯣꯛꯏꯕ, ꯄꯜꯂꯤꯕ, ꯁꯤꯔꯤꯕ, ꯅꯥꯔꯤꯕ ꯃꯌꯥꯝꯁꯤ ꯊꯣꯛꯑꯣꯏꯗꯕ ꯄꯣꯠꯇꯣ ꯊꯣꯛꯈ꯭ꯔꯦ꯫ ꯑꯗꯨꯒꯤ ꯃꯇꯨꯡ ꯏꯟꯕ ꯃꯈꯣꯏꯒꯤ, ꯑꯩꯈꯣꯏꯒꯤ ꯃꯅꯤꯄꯨꯔꯒꯤ ꯑꯦꯁꯦꯝꯕ꯭ꯂꯤꯒꯤ ꯗꯦꯠ 10ꯁꯤꯗ ꯑꯩꯈꯣꯏ ꯑꯦꯁꯦꯝꯕ꯭ꯂꯤ ꯐꯝꯕ ꯍꯧꯔꯅꯤ ꯍꯥꯏꯕ ꯃꯇꯝꯁꯤꯗ ꯃꯈꯣꯏꯅ ꯑꯩꯈꯣꯏꯒꯤ ꯑꯣꯅꯔꯦꯕꯜ CMꯕꯨ ꯀꯩꯅꯣꯗ, ꯁꯦꯟꯇꯔꯗ ꯗꯦꯜꯂꯤꯗ ꯀꯧꯁꯜꯂꯕ ꯃꯇꯨꯡ ꯃꯣꯏꯒꯤ ꯗꯦꯠ 8ꯁꯤꯗ ꯃꯣꯏ ꯊꯣꯛꯂꯛꯃꯤꯟꯅꯔꯒ ꯃꯣꯏꯒꯤ ꯁꯦꯡꯅ ꯍꯥꯏꯕ ꯅꯣꯔꯠ ꯏꯁꯀꯤ ꯑꯦꯗꯚꯥꯏꯖꯔꯅꯤ ꯍꯥꯏꯕ꯭ꯔꯥ ꯀꯩꯅꯣ, ꯁꯃꯤꯠ ꯄꯥꯇ꯭ꯔꯥꯅ ꯑꯃ ꯇꯧꯔ ꯃꯣꯏꯅ ꯊꯣꯛꯂꯛꯑꯀꯥꯟꯗ ꯃꯣꯏꯅ ꯔꯤꯖꯥꯏꯟ ꯇꯧꯍꯟꯈꯤꯕꯅꯤ꯫ ꯃꯅꯤꯄꯨꯔ ꯄ꯭ꯔꯖꯥ ꯃꯤꯌꯥꯝꯅ ꯍꯥꯏꯔꯝꯃꯒ ꯔꯤꯖꯥꯏꯟ ꯇꯧꯈꯤꯕꯁꯨ ꯅꯠꯇꯕ, ꯃꯣꯏ ꯃꯣꯏꯒꯤ ꯄꯣꯂꯤꯇꯤꯛꯁ ꯒꯦꯝꯁꯤꯗ ꯁꯨꯃꯥꯏꯅ ꯁꯨꯝ ꯇꯧ ꯂꯩꯕꯁꯤꯗ ꯑꯩꯈꯣꯏꯅ ꯉꯁꯤ ꯍꯪꯖꯅꯤꯡꯉꯤ, ꯑꯩꯈꯣꯏꯒꯤ MLA ꯍꯥꯟꯅꯕꯨꯗꯤ 60 ꯂꯩꯔꯝꯕꯅꯤ, ꯍꯧꯖꯤꯛꯇꯤ 59 ꯈꯛꯇ ꯉꯥꯏꯔꯦ, ꯑꯃꯗꯤ ꯃꯥꯒꯤ ꯀꯩꯅꯣ ꯑꯣꯏꯈ꯭ꯔꯦ꯫ ꯑꯗꯨꯒꯤ ꯂꯩꯔꯤꯕ ꯃꯌꯥꯝꯁꯦ ꯁꯤꯒꯤ ꯄꯣꯠ ꯁꯥꯟꯅꯔꯤꯕ ꯁꯦꯟꯇꯔꯒꯤ ꯈꯨꯗꯣꯡꯆꯥꯕꯁꯤꯗ ꯑꯩꯈꯣꯏ ꯁꯨꯝ ꯂꯩꯔꯒ ꯂꯩꯁꯦ ꯍꯥꯏꯕ꯭ꯔꯥ? ꯉꯁꯤ ꯀꯔꯤꯒꯤꯗꯃꯛꯇ ꯂꯩꯔꯤꯕ MLAꯁꯤꯡꯁꯤꯅ ꯍꯥꯏꯔꯤꯕ ꯋꯥꯐꯝꯗꯣ ꯑꯔꯥꯟꯕꯅꯤ, ꯁꯨꯃꯥꯏꯅ ꯇꯧꯕ ꯅꯠꯇꯦ ꯍꯥꯏꯕꯒꯤ ꯄꯥꯎꯈꯨꯝ ꯑꯝꯇ ꯄꯤꯕ ꯉꯝꯗꯕ, ꯃꯥꯒꯤ ꯃꯥꯒꯤ ꯄꯥꯔꯇꯤꯅ ꯂꯨꯔꯦ ꯍꯥꯏꯕꯒꯤ ꯋꯥꯈꯜꯗ ꯂꯩꯕ, ꯃꯁꯤꯒꯨꯝꯕꯁꯦ ꯄ꯭ꯔꯖꯥ ꯃꯤꯌꯥꯝ ꯑꯃ ꯑꯣꯏꯅ, ꯑꯃꯔꯣꯝꯗꯁꯨ ꯃꯃꯥ ꯑꯃ ꯑꯣꯏꯅ ꯑꯩꯈꯣꯏ ꯌꯥꯖꯅꯤꯡꯗꯦ꯫ ꯃꯔꯝꯗꯤ ꯍꯧꯖꯤꯛꯀꯤ ꯄ꯭ꯔꯁꯤꯗꯦꯟ ꯔꯨꯜꯁꯦ ꯐꯔꯦꯅꯦ, ꯑꯩꯈꯣꯏ ꯍꯔꯥꯎꯔꯒꯦꯕ, ꯄ꯭ꯔꯁꯤꯗꯦꯟ ꯔꯨꯜꯁꯦ ꯊꯝꯃꯦ, ꯐꯔꯦ, ꯊꯥ 2 ꯐꯥꯔꯦ꯫ ꯑꯗꯨꯕꯨ ꯉꯁꯤ ꯄ꯭ꯔꯁꯤꯗꯦꯟ ꯔꯨꯜ ꯂꯩꯔꯛꯄ ꯃꯇꯝꯗꯁꯨ, ꯉꯁꯤꯃꯛꯇꯁꯨ ꯑꯩꯈꯣꯏꯒꯤ ꯏꯆꯥ ꯏꯁꯨ ꯃꯥꯡꯉꯤꯕ꯫ ꯑꯩꯈꯣꯏꯒꯤ ꯏꯆꯥ ꯏꯁꯨ ꯃꯨꯈꯦꯁ ꯍꯥꯏꯕ ꯑꯉꯥꯡ ꯑꯃꯁꯨ ꯉꯁꯤꯐꯥꯎꯗ ꯄ꯭ꯔꯁꯤꯗꯦꯟ ꯔꯨꯜꯒꯤ ꯃꯅꯨꯡꯁꯤꯗ ꯊꯤꯕ ꯈꯪꯗ ꯂꯩꯌꯦꯕ꯫ ꯃꯁꯤꯒꯤ ꯄ꯭ꯔꯁꯤꯗꯦꯟ ꯔꯨꯜꯁꯦ ꯄ꯭ꯔꯖꯥ ꯃꯤꯌꯥꯝꯅꯁꯨ ꯑꯦꯛꯁꯦꯞ ꯇꯧꯕ ꯄꯥꯝꯃꯛꯇ꯭ꯔꯦꯕ ꯍꯧꯖꯤꯛꯇꯤ꯫ ꯑꯗꯨꯅ ꯃꯔꯝ ꯑꯣꯏꯔꯒ ꯂꯩꯔꯤꯕ MLA 59ꯁꯦ ꯀꯔꯤ ꯇꯧꯒꯦ ꯍꯥꯏꯕꯅꯣ ꯍꯥꯏꯕ ꯄꯣꯠꯇꯨꯃ ꯑꯩꯈꯣꯏ ꯀꯣꯏꯁꯟ ꯍꯪꯅꯤꯡꯉꯦꯕ꯫ ꯃꯔꯝꯗꯤ ꯄ꯭ꯔꯖꯥ ꯑꯩꯈꯣꯏꯅ ꯁꯣꯝꯗ ꯃꯥꯏꯀꯩ ꯃꯔꯤ ꯆꯠ ꯌꯥꯗꯗꯅ ꯏꯆꯥ ꯏꯁꯨ ꯃꯌꯥꯝ ꯑꯃ ꯉꯁꯤꯃꯛꯇꯗꯁꯨ ꯄ꯭ꯔꯁꯤꯗꯦꯟ ꯔꯨꯜꯁꯦ ꯂꯩꯔꯛꯄ ꯃꯇꯝꯗ ꯃꯈꯣꯏꯅ ꯀꯣꯝꯕꯤꯡ ꯑꯣꯄꯔꯦꯁꯟꯃꯛꯇ ꯇꯧꯕ ꯑꯣꯏꯔꯣ, ꯀꯔꯤꯒꯨꯝꯕ ꯑꯃ ꯇꯧꯕ ꯃꯇꯝꯗ ꯑꯣꯏꯔꯣ, ꯑꯩꯈꯣꯏ ꯏꯀ꯭ꯋꯤꯚꯤꯂꯦꯟꯇ ꯊꯕꯛ ꯇꯧꯕꯤꯗꯦꯕ꯫ ꯁꯤꯗꯤ ꯂꯣꯏꯅꯃꯛꯅ ꯈꯪꯕ ꯎꯔꯕ ꯉꯥꯛꯇꯅꯦꯕ꯫ ꯉꯁꯤ ꯑꯩꯈꯣꯏꯒꯤ ꯏꯆꯥ ꯏꯁꯨ ꯈꯨꯟ ꯉꯥꯛꯄꯁꯤꯡꯅꯗꯤ ꯍꯥꯏꯕꯗꯨ ꯅꯤꯌꯣꯝ ꯆꯨꯝꯅ ꯏꯜꯂꯒ ꯉꯁꯤ ꯑꯩꯈꯣꯏꯒꯤꯗꯤ ꯑꯥꯔꯝꯁꯇꯨ ꯁꯔꯦꯟꯗꯔ ꯇꯧꯋꯦꯕ꯫ ꯉꯁꯤ ꯐꯥꯎꯗ ꯃꯣꯏꯒꯤ ꯏꯚꯤꯗꯦꯟꯁ ꯀꯌꯥꯝ ꯂꯩꯔꯒꯦꯕ? ꯆꯤꯡꯂꯣꯝꯗꯒꯤꯅ ꯀꯌꯥꯝ ꯇꯧꯕꯤꯔꯦ, ꯚꯦꯂꯤꯗꯩꯅ ꯀꯌꯥꯝ ꯇꯧ, ꯑꯗꯨꯒꯤ ꯄ꯭ꯔꯨꯐꯇꯨꯁꯨ ꯑꯩꯈꯣꯏ ꯄꯥꯝꯃꯦꯕ꯫ ꯑꯩꯈꯣꯏꯅꯁꯨ ꯀꯟꯅꯕꯨꯗꯤ ꯊꯤꯒꯠꯆꯔꯤ, ꯑꯗꯣ ꯌꯥꯝ ꯗꯤꯐ꯭ꯔꯦꯟꯁ ꯂꯩꯔꯦ ꯍꯥꯏꯕꯁꯦ ꯄ꯭ꯔꯖꯥ ꯃꯤꯌꯥꯝꯅ ꯈꯪꯉꯦꯕ꯫ ꯑꯗꯨꯅ ꯑꯩꯈꯣꯏꯒꯤ MLAꯁꯤꯡꯁꯦ ꯇꯁꯦꯡꯅ ꯋꯤꯛ ꯑꯃ ꯑꯩꯈꯣꯏꯅ ꯃꯇꯝ ꯄꯤꯖꯅꯤ꯫ ꯋꯤꯛ ꯑꯃꯁꯤꯗ, ꯃꯁꯤꯗ ꯁꯦꯟꯇꯔꯒꯤ ꯃꯊꯧ ꯇꯥꯗꯦ꯫ ꯁ꯭ꯇꯦꯠ ꯑꯃꯒꯤ ꯁꯪꯕꯤꯙꯥꯟ, ꯁ꯭ꯇꯦꯠ ꯑꯃꯒꯤ CM ꯑꯃ ꯂꯧꯕ ꯃꯇꯝꯗ ꯁꯦꯟꯇꯔ ꯄꯥꯔꯇꯤ ꯑꯗꯨ ꯑꯗꯥ ꯍꯥꯏꯕ ꯑꯃ ꯅꯤꯌꯣꯝ ꯂꯩꯇꯦ꯫ ꯑꯩꯈꯣꯏꯒꯤ ꯑꯦꯁꯦꯝꯕ꯭ꯂꯤꯒꯤ ꯃꯈꯥꯗ ꯃꯁꯥꯒꯤ ꯅꯤꯌꯣꯝꯗ ꯂꯩꯖꯔꯕ ꯄꯣꯠꯅꯤ꯫ ꯑꯩꯈꯣꯏ ꯁ꯭ꯇꯦꯠꯅ ꯇꯧꯖꯒꯗꯕ, ꯁ꯭ꯇꯦꯠꯅ ꯁꯦꯝꯖꯒꯗꯕ CM, ꯀꯩꯅꯣ, ꯁꯔꯀꯥꯔꯅꯤ꯫ ꯑꯩꯈꯣꯏ ꯁ꯭ꯇꯦꯠꯅ ꯀꯩꯒꯤꯗꯃꯛꯇ ꯁꯦꯝꯕ ꯉꯝꯗ꯭ꯔꯤꯕꯅꯣ? ꯍꯥꯏꯔꯤꯕ ꯑꯩꯈꯣꯏꯒꯤ ꯂꯩꯔꯤꯕ ꯑꯩꯈꯣꯏ ꯂꯨꯞ ꯃꯌꯥꯝꯁꯤꯅ ꯉꯁꯤ MLAꯁꯤꯡꯗ ꯍꯥꯏꯖꯅꯤꯡꯉꯤꯁꯦ, ꯋꯤꯛ ꯑꯃꯒꯤ ꯃꯅꯨꯡꯗ ꯁꯔꯀꯥꯔ ꯁꯦꯝꯕꯤꯌꯨ꯫ ꯀꯔꯤꯒꯨꯝꯕ ꯁꯦꯝꯕꯤꯗꯕ ꯇꯥꯔꯒꯗꯤ ꯂꯩꯔꯤꯕ ꯑꯩꯈꯣꯏ ꯂꯨꯞ ꯃꯌꯥꯝꯁꯤꯅ ꯑꯩꯈꯣꯏꯒꯤ ꯁꯦꯡꯅ ꯍꯥꯏꯔꯕꯗ ꯂꯩꯔꯤꯕ MLAꯁꯤꯡꯁꯤꯒꯤ ꯃꯐꯝꯗ ꯑꯩꯈꯣꯏꯒꯤ ꯁꯤꯒꯅꯦꯆꯔ ꯀꯦꯝꯄꯦꯟ ꯑꯃ ꯆꯠꯂꯛꯑꯅꯦꯕ, ꯄ꯭ꯔꯖꯥ ꯃꯤꯌꯥꯝꯒ ꯃꯥꯟꯅꯔꯒ꯫